ꯃꯌꯥꯝ ꯄꯨꯝꯅꯃꯛꯄꯨ ꯈꯨꯔꯨꯝꯖꯔꯤ꯫ ꯃꯉꯥꯡ ꯄꯨꯟꯁꯤꯕ, ꯃꯉꯥꯡ ꯄꯨꯟꯁꯤꯕ ꯍꯥꯏꯕꯗꯤ ꯃꯌꯥꯝ ꯒꯨꯗ ꯃꯣꯔꯅꯤꯡ꯫ ꯍꯥꯟꯅ ꯈꯪꯕꯁꯨ ꯌꯥꯎꯕꯤꯔꯝꯃꯅꯤ, ꯈꯪꯗꯕꯁꯤꯡ ꯌꯥꯎꯕꯤꯔꯒꯗꯤ ꯒꯨꯗ ꯃꯣꯔꯅꯤꯡ ꯍꯥꯏꯕꯅꯤ, ꯃꯉꯥꯡ ꯄꯨꯟꯁꯤꯕ ꯍꯥꯏꯕꯗꯤ꯫ ꯑꯗꯨꯒ ꯒꯨꯗ ꯑꯥꯐꯇꯔꯅꯨꯟ ꯅꯠꯇ꯭ꯔꯒ ꯒꯨꯗ ꯏꯚꯤꯅꯤꯡ ꯍꯥꯏꯕꯤꯒꯦ ꯍꯥꯏꯕ ꯇꯥꯔꯒꯗꯤ ꯂꯨꯋꯥꯡ ꯄꯨꯟꯁꯤꯕ ꯍꯥꯏꯗꯅ ꯍꯥꯏꯕꯤꯔꯣ꯫ ꯑꯗꯨꯒ ꯅꯨꯃꯤꯗꯥꯡꯒꯤ ꯃꯇꯝ, ꯑꯍꯤꯡꯒꯤ ꯃꯇꯝꯗꯅ ꯑꯩꯈꯣꯏ ꯈꯨꯃꯟ ꯄꯨꯟꯁꯤꯕ ꯍꯥꯏꯗꯅ, ꯒꯨꯗ ꯅꯥꯏꯠ ꯍꯥꯏꯕꯤꯒꯦ ꯍꯥꯏꯕ ꯇꯥꯔꯒꯗꯤ ꯈꯨꯃꯟ ꯄꯨꯟꯁꯤꯕ ꯍꯥꯏꯗꯅ ꯍꯥꯏꯕꯤꯔꯣ꯫ ꯑꯩꯈꯣꯏꯒꯤ ꯒꯨꯗ ꯃꯣꯔꯅꯤꯡ, ꯒꯨꯗ ꯑꯥꯐꯇꯔꯅꯨꯟ ꯅꯠꯇ꯭ꯔꯒ ꯒꯨꯗ ꯏꯚꯤꯅꯤꯡ ꯑꯃꯗꯤ ꯒꯨꯗ ꯅꯥꯏꯠꯁꯤ ꯑꯩꯈꯣꯏꯒꯤ ꯏꯄꯥ ꯏꯄꯨꯁꯤꯡꯅ ꯃꯉꯥꯡ ꯂꯨꯋꯥꯡ ꯈꯨꯃꯜꯁꯤꯅ ꯑꯌꯨꯛ, ꯅꯨꯡꯊꯤꯜ, ꯅꯨꯃꯤꯗꯥꯡ ꯍꯥꯏꯗꯅ ꯃꯍꯨꯠ ꯁꯤꯟꯗꯨꯅ ꯊꯝꯕꯤꯔꯝꯃꯤ꯫ ꯃꯔꯝ ꯑꯗꯨꯅ ꯑꯌꯨꯛꯇ ꯑꯩꯅ ꯃꯉꯥꯡ ꯄꯨꯟꯁꯤꯕ ꯍꯥꯏꯖꯈꯤꯕꯗꯨ ꯒꯨꯗ ꯃꯣꯔꯅꯤꯡ ꯍꯥꯏꯖꯕꯅꯤ꯫ ꯑꯗꯨꯒ ꯅꯨꯡꯊꯤꯜ ꯃꯇꯝꯗꯅ ꯂꯨꯋꯥꯡ ꯄꯨꯟꯁꯤꯕ ꯍꯥꯏꯕꯤꯔꯣ, ꯑꯗꯨꯒ ꯅꯨꯃꯤꯗꯥꯡꯒꯤ ꯃꯇꯝꯗꯅ ꯈꯨꯃꯟ ꯄꯨꯟꯁꯤꯕ ꯍꯥꯏꯗꯅ ꯍꯥꯏꯕꯤꯔꯣ꯫ ꯑꯁꯨꯝꯅ ꯑꯩꯈꯣꯏꯒꯤ ꯃꯩꯇꯩꯂꯣꯟꯁꯤꯡ ꯑꯁꯤ ꯁꯤꯖꯤꯟꯅꯅꯤꯡꯕ ꯇꯥꯔꯒꯗꯤ ꯁꯨꯃꯥꯏꯅ ꯍꯥꯏꯕꯤꯔꯣ꯫ ꯌꯥꯏꯐꯔꯦ ꯀꯪꯂꯩꯆꯥꯁꯤꯡ, ꯃꯤꯀꯞ ꯊꯣꯛ ꯐꯨꯟꯗ ꯁꯩ ꯁꯥꯖꯪ, ꯅꯤꯡꯊꯧ ꯁꯥꯖꯪ, ꯂꯥꯡꯃꯩ ꯂꯦꯝꯕ ꯄꯥꯝꯕꯅ ꯄꯥꯝꯐꯣꯏ ꯂꯧ, ꯁꯤꯡꯀꯥ ꯁꯤꯡ Likey.